ꯃꯅꯤꯄꯨꯔ ꯇꯣꯞ ꯇ꯭ꯔꯦꯟꯗꯤꯡ ꯅ꯭ꯌꯨꯁꯅ ꯇꯣꯉꯥꯟ ꯇꯣꯉꯥꯟꯕ ꯔꯤꯂꯥꯏꯕꯜ ꯁꯣꯔꯁꯁꯤꯡꯗꯒꯤ ꯂꯧꯈꯠꯆꯔꯒ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡ ꯄꯥꯊꯣꯛꯇꯨꯅ ꯈꯪꯍꯟꯖꯔꯤ꯫ ꯉꯁꯤꯒꯤ ꯃꯔꯨꯑꯣꯏꯕ ꯍꯦꯗꯂꯥꯏꯟꯗ, ꯁꯦꯟꯁꯁꯀꯤ ꯃꯥꯡꯗ NRC ꯆꯠꯅꯍꯜꯂꯨ ꯍꯥꯏꯕ ꯈꯣꯡꯖꯪ ꯈꯝ ꯊꯦꯡꯅ ꯀꯜꯂꯦ꯫ ꯉꯔꯥꯡ ꯑꯍꯤꯡ ꯅꯣꯡꯌꯥꯏꯗꯒꯤ ꯄꯨꯡ 48ꯒꯤ ꯖꯦꯅꯔꯦꯜ ꯁ꯭ꯇ꯭ꯔꯥꯏꯛ ꯆꯪꯁꯤꯟꯕ ꯍꯧꯈ꯭ꯔꯦ꯫ ꯄꯨꯡ 48 ꯑꯁꯤꯒꯤ ꯃꯅꯨꯡꯗ ꯃꯤꯌꯥꯝꯒꯤ ꯈꯣꯜꯂꯥꯎ ꯇꯥꯗꯨꯅ ꯁꯦꯟꯁꯁꯀꯤ ꯊꯕꯛ ꯂꯦꯞꯇ꯭ꯔꯕꯗꯤ ꯄꯥꯝꯗꯕ ꯊꯧꯗꯣꯛ ꯌꯥꯎꯕ ꯑꯀꯟꯕ ꯈꯣꯡꯖꯪ ꯆꯪꯁꯤꯟꯒꯅꯤ ꯍꯥꯏꯅ JFDꯅ ꯐꯣꯡꯗꯣꯛꯈ꯭ꯔꯦ꯫ ꯃꯅꯤꯄꯨꯔꯒꯤ BJPꯒꯤ ꯂꯤꯗꯔꯁꯤꯡ ꯑꯣꯏꯔꯤꯕꯁꯤꯡꯒꯤ ꯌꯥꯝꯅ ꯅꯨꯡꯉꯥꯏꯕ ꯄꯥꯎ ꯑꯃ ꯍꯥꯏꯔꯒꯗꯤ, BJPꯒꯤ ꯅꯦꯁꯅꯦꯜ ꯑꯣꯐꯤꯁ ꯕꯤꯌꯔꯁꯤꯡ ꯈꯟꯕꯗ ꯃꯅꯤꯄꯨꯔꯗꯒꯤ ꯑꯃꯠꯇ ꯌꯥꯎꯔꯛꯇ꯭ꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯅꯤꯄꯥꯟꯁꯨꯕ ꯃꯤꯐꯝ ꯁꯦꯞꯇꯦꯝꯕꯔ 2ꯗ ꯄꯥꯡꯊꯣꯛꯅꯕ ꯒꯕꯔꯅꯔꯅ ꯁꯃꯟ ꯇꯧꯈ꯭ꯔꯦ꯫ ꯗꯥꯏꯔꯦꯛꯇꯔ ꯑꯣꯐ ꯁꯦꯟꯁꯁ ꯑꯣꯄꯔꯦꯁꯟꯒꯤ ꯑꯣꯐꯤꯁꯤꯌꯦꯜ ꯑꯃꯠꯇꯒ ꯎꯅꯁꯤ ꯍꯥꯏꯕ ꯌꯥꯔꯛꯇ꯭ꯔꯦ꯫ ꯀꯛꯆꯤꯡ ꯈꯨꯅꯧꯗꯁꯨ NRC ꯆꯠꯅꯍꯟꯗ꯭ꯔꯤꯉꯩꯗ ꯁꯦꯟꯁꯁ ꯄꯥꯡꯊꯣꯛꯄ ꯌꯥꯔꯣꯏ ꯍꯥꯏꯗꯨꯅ ꯄ꯭ꯔꯣꯇꯦꯁ ꯇꯧꯈ꯭ꯔꯦ꯫ ꯃꯅꯤꯄꯨꯔꯒꯤ ꯂꯝ ꯃ꯭ꯌꯥꯟꯃꯥꯔꯗ ꯄꯤꯊꯣꯛꯄ ꯌꯥꯔꯣꯏ ꯍꯥꯏꯗꯨꯅ ꯃꯍꯩꯔꯣꯏꯁꯤꯡꯅ ꯈꯣꯡꯖꯪ ꯆꯪꯁꯤꯟꯈ꯭ꯔꯦ꯫ ꯑꯃꯗꯤ ꯃꯅꯤꯄꯨꯔꯒꯤ BJPꯒꯤ ꯂꯤꯗꯔꯁꯤꯡꯅ ꯇꯝꯖꯅꯤꯡꯉꯥꯏ ꯑꯣꯏꯕ ꯌꯥꯕ, BJPꯒꯤ ꯂꯤꯗꯔꯁꯤꯡꯅ ꯇꯥꯃꯤꯜ ꯅꯥꯗꯨꯗ ꯊꯝꯂꯛꯂꯤꯕ ꯃꯤꯠꯌꯦꯡ ꯊꯥꯡꯂꯛꯄ ꯈꯣꯡꯊꯥꯡ ꯌꯥꯅꯤꯡꯗꯕꯗꯒꯤ ꯄꯥꯔꯇꯤꯗꯒꯤ ꯇꯣꯛꯄꯅꯤ ꯍꯥꯏꯔꯤ ꯑꯅꯥꯃꯂꯥꯏ꯫ ꯄꯥꯎ ꯁꯟꯗꯣꯛꯅ ꯄꯤꯖꯔꯤ꯫ ꯁꯦꯟꯁꯁꯀꯤ ꯃꯥꯡꯗ NRC ꯆꯠꯅꯍꯜꯂꯨ ꯍꯥꯏꯕ ꯈꯣꯡꯖꯪ ꯈꯝ ꯊꯦꯡꯅ ꯀꯜꯂꯦ꯫ ꯉꯔꯥꯡ ꯑꯍꯤꯡ ꯅꯣꯡꯌꯥꯏꯗꯒꯤ ꯄꯨꯡ 48ꯒꯤ ꯖꯦꯅꯔꯦꯜ ꯁ꯭ꯇ꯭ꯔꯥꯏꯛ ꯆꯪꯁꯤꯟꯕ ꯍꯧꯈ꯭ꯔꯦ꯫ ꯄꯨꯡ 48 ꯑꯁꯤꯒꯤ ꯃꯅꯨꯡꯗ ꯃꯤꯌꯥꯝꯒꯤ ꯈꯣꯜꯂꯥꯎ ꯇꯥꯗꯨꯅ ꯁꯦꯟꯁꯁꯀꯤ ꯊꯕꯛ ꯂꯦꯞꯇ꯭ꯔꯕꯗꯤ ꯄꯥꯝꯗꯕ ꯊꯧꯗꯣꯛ ꯌꯥꯎꯕ ꯑꯀꯟꯕ ꯈꯣꯡꯖꯪ ꯆꯪꯁꯤꯟꯒꯅꯤ JFD꯫ ꯃꯅꯤꯄꯨꯔꯗ NRC update ꯇꯧꯔꯒ ꯃꯇꯨꯡꯗ ꯁꯦꯟꯁꯁ ꯄꯥꯡꯊꯣꯛꯎ ꯍꯥꯏꯕ ꯃꯇꯝ ꯈꯔꯒꯤ ꯃꯃꯥꯡꯗꯒꯤ Campaign for Justice and Fair Development, JFDꯅ state ꯑꯁꯤꯒꯤ ꯇꯣꯉꯥꯟ ꯇꯣꯉꯥꯟꯕ ꯃꯐꯝ ꯀꯌꯥꯗ ꯑꯦꯋꯥꯔꯅꯦꯁ ꯀꯝ ꯄ꯭ꯔꯣꯇꯦꯁ ꯀꯌꯥ ꯆꯪꯁꯤꯜꯂꯛꯈ꯭ꯔꯕꯁꯨ, ꯂꯩꯉꯥꯛꯀꯤ ꯃꯥꯏꯀꯩꯗꯒꯤ ꯉꯁꯤꯗꯒꯤ ꯁꯦꯟꯁꯁ ꯑꯣꯄꯔꯦꯁꯟ 2026ꯀꯤ ꯃꯅꯨꯡ ꯆꯟꯅ ꯁꯦꯜꯐ ꯏꯅꯨꯃꯦꯔꯦꯁꯟꯒꯤ ꯊꯕꯛ ꯍꯧꯈꯤꯕꯗꯒꯤ ꯀꯦꯝꯄꯦꯟ ꯑꯁꯤꯅ ꯊꯧꯑꯣꯡ ꯑꯁꯤꯕꯨ ꯌꯥꯅꯤꯡꯗꯕ ꯐꯣꯡꯗꯣꯛꯇꯨꯅ ꯈꯝ ꯊꯦꯡꯕ ꯈꯣꯡꯖꯪ ꯑꯣꯏꯅ ꯉꯁꯤ ꯑꯍꯤꯡ ꯅꯣꯡꯌꯥꯏꯗꯒꯤ ꯊꯥ ꯑꯁꯤꯒꯤ 19ꯒꯤ ꯅꯣꯡꯌꯥꯏ ꯐꯥꯎꯕ ꯄꯨꯡ 48ꯒꯤ ꯖꯦꯅꯔꯦꯜ ꯁ꯭ꯇ꯭ꯔꯥꯏꯛꯀꯤ ꯈꯣꯡꯖꯪ ꯆꯪꯁꯤꯟꯕ ꯍꯧꯔꯒꯅꯤ ꯂꯥꯎꯊꯣꯛꯈ꯭ꯔꯦ꯫ ꯋꯥꯐꯝ ꯑꯁꯤ ꯉꯁꯤ ꯅꯨꯡꯊꯤꯜ ꯀꯦꯝꯄꯦꯟ ꯑꯁꯤꯅ ꯁꯤꯟꯗꯨꯅ ꯋꯥꯡꯈꯩ ꯑꯉꯣꯝ ꯂꯩꯀꯥꯏꯒꯤ ꯋꯥꯔꯜ ꯌꯨꯅꯥꯏꯇꯦꯗ ꯌꯨꯊ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ JFDꯒꯤ ꯀꯟꯚꯦꯅꯔ ꯇꯤꯖꯦꯟꯗ꯭ꯔ ꯅꯤꯉꯣꯝꯕꯝꯅ ꯂꯥꯎꯊꯣꯛꯈꯤꯕꯅꯤ꯫ ꯃꯍꯥꯛꯅ ꯍꯥꯏ, ꯂꯝꯗꯝꯁꯤꯒꯤ ꯃꯤꯌꯥꯝ ꯍꯧꯖꯤꯛ ꯑꯋꯥꯕ ꯃꯥꯌꯣꯛꯅꯔꯤꯕ ꯃꯤꯌꯥꯝꯗ ꯍꯦꯟꯅ ꯑꯋꯥ ꯆꯩꯊꯦꯡ ꯅꯪꯒꯗꯕ ꯋꯥꯈꯜꯂꯣꯟꯗ ꯄꯨꯡ 48ꯒꯤ ꯖꯦꯅꯔꯦꯜ ꯁ꯭ꯇ꯭ꯔꯥꯏꯛ ꯑꯁꯤ ꯀꯧꯕ ꯅꯠꯇꯦ꯫ ꯈꯣꯡꯖꯪ ꯑꯁꯤ ꯇꯉꯥꯏ ꯐꯗꯅ ꯃꯅꯤꯄꯨꯔꯗ ꯑꯃꯠꯇ ꯑꯣꯏꯅ ꯃꯍꯧꯁꯥꯗꯒꯤ ꯅꯨꯡꯁꯤ ꯆꯥꯟꯅꯅ ꯈꯨꯟꯗꯥꯃꯤꯟꯅꯔꯛꯂꯤꯕ ꯐꯨꯔꯨꯞꯁꯤꯡ ꯑꯁꯤꯒꯤ ꯇꯨꯡꯒꯤ ꯈꯣꯡꯒꯨꯜ ꯃꯨꯠꯇꯅꯕꯅꯤ ꯍꯥꯏꯈꯤ꯫ JFDꯅ ꯃꯇꯝ ꯀꯌꯥꯒꯤ ꯃꯃꯥꯡꯗꯒꯤ NRC update ꯇꯧꯗ꯭ꯔꯤꯉꯩꯗ ꯁꯦꯟꯁꯁ ꯄꯥꯡꯊꯣꯛꯄ ꯌꯥꯔꯣꯏ, ꯃꯅꯤꯄꯨꯔꯗꯒꯤ ꯃꯤꯇꯣꯞ ꯈꯟꯗꯣꯛꯄ ꯂꯣꯏꯔ ꯃꯇꯨꯡꯗ ꯁꯦꯟꯁꯁ ꯇꯧꯒꯗꯕꯅꯤ ꯍꯥꯏꯕ ꯃꯤꯌꯥꯝꯒꯤ ꯑꯀꯟꯕ ꯈꯣꯜꯂꯥꯎ ꯂꯥꯎꯔꯛꯂꯤꯕ ꯑꯁꯤꯕꯨ ꯀꯔꯤꯁꯨ ꯅꯥꯆꯨꯡꯗꯅ ꯑꯃꯗꯤ NRC update ꯇꯧꯗ꯭ꯔꯕꯗꯤ ꯁꯦꯟꯁꯁꯀꯤ ꯊꯕꯛ ꯕꯣꯏꯀꯣꯠ ꯇꯧꯔꯦ ꯍꯥꯏꯔꯕ ꯐꯥꯎꯕꯗ ꯉꯁꯤꯗꯒꯤ ꯁꯦꯟꯁꯁ ꯑꯣꯄꯔꯦꯁꯟꯒꯤ ꯃꯅꯨꯡ ꯆꯟꯅ ꯁꯦꯜꯐ ꯏꯅꯨꯃꯔꯦꯁꯟ ꯆꯠꯊꯕ ꯍꯧꯈꯤꯕꯁꯤ ꯂꯥꯏꯕꯛ ꯊꯤꯕꯅꯤ ꯍꯥꯏꯈꯤ꯫ ꯀꯛꯆꯤꯡꯗꯁꯨ NRC ꯆꯠꯅꯍꯟꯗ꯭ꯔꯤꯉꯩꯗ ꯁꯦꯟꯁꯁ ꯄꯥꯡꯊꯣꯛꯄ ꯌꯥꯔꯣꯏ ꯍꯥꯏꯗꯨꯅ ꯄ꯭ꯔꯣꯇꯦꯁ ꯇꯧꯈ꯭ꯔꯦ꯫ ꯃꯅꯤꯄꯨꯔꯗ NRC ꯆꯠꯅꯍꯟꯗ꯭ꯔꯤꯉꯩꯒꯤ ꯃꯥꯡꯑꯣꯏꯅꯅ ꯁꯦꯟꯁꯁ ꯄꯥꯡꯊꯣꯛꯄ ꯌꯥꯔꯣꯏ ꯑꯃꯁꯨꯡ ꯔꯤꯂꯤꯐ ꯀꯦꯝꯞꯇ ꯆꯪꯖꯐꯝ ꯂꯧꯔꯛꯂꯤꯕ IDPꯁꯤꯡꯕꯨ ꯃꯁꯥꯒꯤ ꯃꯌꯨꯝꯗ ꯍꯟꯖꯤꯜꯍꯜꯂ ꯃꯇꯨꯡꯗ ꯁꯦꯟꯁꯁ ꯄꯥꯡꯊꯣꯛꯀꯗꯕꯅꯤ ꯍꯥꯏꯗꯨꯅ ꯆꯪꯁꯤꯜꯂꯛꯄ ꯈꯣꯡꯖꯪꯁꯤꯒꯤ ꯃꯅꯨꯡ ꯆꯟꯅ ꯀꯛꯆꯤꯡꯒꯤ ꯗꯤꯁꯇ꯭ꯔꯤꯛ ꯀꯝꯄ꯭ꯂꯦꯛꯁꯇꯁꯨ ꯁꯦꯟꯁꯁꯀꯤꯗꯃꯛ ꯇ꯭ꯔꯦꯅꯤꯡ ꯄꯥꯡꯊꯣꯛꯀꯅꯤ ꯍꯥꯏꯕꯗꯒꯤ JFDꯒꯤ ꯁ꯭ꯇꯨꯗꯦꯟꯠ ꯋꯤꯡ, ꯗꯤꯁꯇ꯭ꯔꯤꯛ ꯑꯁꯤꯒꯤ CSOꯁꯤꯡ ꯑꯃꯗꯤ ꯃꯩꯔꯥ ꯄꯥꯏꯕꯤꯁꯤꯡꯒ ꯈꯨꯠꯁꯝꯅꯗꯨꯅ DC ꯑꯣꯐꯤꯁꯇ ꯊꯣꯝꯖꯤꯜꯂꯛꯇꯨꯅ ꯑꯀꯟꯕ ꯄ꯭ꯔꯣꯇꯦꯁ ꯇꯧꯈ꯭ꯔꯦ ꯍꯥꯏꯔꯤ꯫ ꯉꯁꯤ ꯑꯌꯨꯛ ꯄꯨꯡ 9:30ꯔꯣꯝ ꯇꯥꯔꯛꯄꯗꯒꯤ ꯍꯧꯗꯨꯅ ꯀꯛꯆꯤꯡ ꯀꯩꯊꯦꯜꯒꯤ ꯏꯕꯨꯙꯧ ꯅꯥꯎꯍꯥꯂꯥꯏ ꯂꯥꯏꯕꯨꯡꯗ ꯃꯤꯌꯥꯝ ꯄꯨꯜꯂ ꯃꯇꯨꯡꯗ DC office ꯇꯝꯅ ꯊꯣꯝꯖꯤꯜꯂꯛꯈꯤꯕꯅꯤ꯫ ꯃꯤꯌꯥꯝ ꯑꯗꯨꯕꯨ ꯄꯨꯂꯤꯁꯅ ꯊꯤꯡꯅꯅꯕ ꯍꯣꯠꯅꯔꯛꯄꯗꯒꯤ ꯅꯥꯀꯜ ꯑꯅꯤꯒꯤ ꯃꯔꯛꯇ ꯃꯨꯛꯅꯔꯛꯈꯤ꯫ ꯇꯨꯡꯗ ꯗꯤꯁꯇ꯭ꯔꯤꯛ ꯑꯦꯗꯃꯤꯅꯤꯁꯇ꯭ꯔꯦꯁꯟꯒ ꯄꯥꯎ ꯐꯥꯎꯅꯔ ꯃꯇꯨꯡꯗ ꯃꯤꯍꯨꯠ ꯇꯔꯨꯛ ꯈꯟꯒꯠꯇꯨꯅ ꯀꯛꯆꯤꯡꯒꯤ ADCꯒ ꯋꯥꯔꯤ ꯁꯥꯟꯅꯍꯟꯈꯤ꯫ ꯅꯥꯀꯜ ꯑꯃꯔꯣꯝꯗꯅ BJPꯒꯤ ꯅꯦꯁꯅꯦꯜ ꯑꯣꯐꯤꯁ ꯕꯤꯌꯔꯔꯁꯤꯡ ꯈꯟꯕꯗ ꯃꯅꯤꯄꯨꯔꯗꯒꯤ ꯑꯃꯠꯇ ꯌꯥꯎꯔꯛꯇ꯭ꯔꯦ꯫ ꯅꯣꯡꯃ ꯅꯤꯅꯤꯒꯤ ꯃꯃꯥꯡꯗꯒꯤ ꯍꯧꯔꯗꯨꯅ ꯁ꯭ꯇꯦꯠ ꯑꯁꯤꯒꯤ ꯄ꯭ꯔꯤꯟꯠ ꯑꯃꯁꯨꯡ ꯏꯂꯦꯛꯇ꯭ꯔꯣꯅꯤꯛ ꯃꯤꯗꯤꯌꯥꯒꯤ ꯑꯦꯖꯦꯟꯁꯤ ꯈꯔꯅ BJPꯒꯤ ꯅꯦꯁꯅꯦꯜ ꯑꯣꯐꯤꯁ ꯕꯤꯌꯔꯔꯁꯤꯡ ꯈꯟꯗꯣꯛ ꯈꯟꯖꯤꯟ ꯇꯧꯔꯛꯄꯗ ꯃꯅꯤꯄꯨꯔꯗꯒꯤ ꯃꯤꯑꯣꯏ ꯈꯔꯁꯨ ꯁꯣꯏꯗꯅ ꯌꯥꯎꯔꯛꯂꯕ ꯌꯥꯏ ꯍꯥꯏꯕꯒꯤ ꯔꯤꯄꯣꯔꯠ ꯇꯧꯅꯔꯛꯈ꯭ꯔꯕꯁꯨ, ꯉꯁꯤ ꯅ꯭ꯌꯨ ꯗꯦꯜꯂꯤꯗ ꯂꯩꯕ ꯄꯥꯔꯇꯤ ꯑꯁꯤꯒꯤ ꯁꯦꯟꯇ꯭ꯔꯦꯜ ꯑꯣꯐꯤꯁꯀꯤ ꯃꯥꯏꯀꯩꯗꯒꯤ ꯅꯦꯁꯅꯦꯜ ꯖꯦꯅꯔꯦꯜ ꯁꯦꯀ꯭ꯔꯦꯇꯔꯤ ꯑꯃꯁꯨꯡ ꯑꯣꯐꯤꯁꯔ ꯏꯟ ꯆꯥꯔꯖ ꯑꯔꯨꯟ ꯁꯤꯡꯍꯥꯅ ꯊꯥꯗꯣꯔꯛꯄ ꯆꯦꯔꯣꯜ ꯑꯃꯒꯤ ꯃꯇꯨꯡ ꯏꯟꯅ ꯄꯥꯔꯇꯤ ꯑꯁꯤꯒꯤ ꯅꯦꯁꯅꯦꯜ ꯑꯣꯐꯤꯁ ꯕꯤꯌꯔꯔꯁꯤꯡ ꯑꯃꯁꯨꯡ ꯑꯇꯣꯞꯄ ꯊꯧꯗꯥꯡ ꯂꯧꯒꯗꯧꯔꯤꯕꯁꯤꯡꯒꯤ ꯃꯃꯤꯡꯁꯤꯡ ꯂꯥꯎꯊꯣꯔꯛꯄꯗ ꯃꯅꯤꯄꯨꯔꯗꯒꯤ ꯃꯤꯑꯣꯏ ꯑꯃꯠꯇ ꯌꯥꯎꯔꯛꯇ꯭ꯔꯦ ꯍꯥꯏꯔꯤ꯫ ꯊꯧꯗꯣꯛ ꯑꯁꯤ BJPꯒꯤ ꯅꯦꯁꯅꯦꯜ ꯂꯤꯗꯔꯁꯤꯡꯅ ꯃꯅꯤꯄꯨꯔꯗ BJPꯒꯤ ꯐꯝ ꯄꯥꯏꯔꯤꯕ ꯂꯤꯗꯔꯁꯤꯡꯕꯨ ꯎꯁꯤꯠꯇꯕꯒꯤ ꯃꯃꯤ ꯑꯃꯁꯨ ꯇꯥꯗꯕ ꯅꯠꯇꯦ꯫ ꯆꯦꯔꯣꯜ ꯑꯁꯤꯒꯤ ꯃꯇꯨꯡ ꯏꯟꯅ BJPꯒꯤ ꯅꯦꯁꯅꯦꯜ ꯄ꯭ꯔꯁꯤꯗꯦꯟꯠ ꯅꯤꯇꯤꯟ ꯅꯕꯤꯟꯅ ꯄꯤꯕ ꯑꯌꯥꯕꯒꯤ ꯃꯇꯨꯡ ꯏꯟꯅ ꯄꯥꯔꯇꯤ ꯑꯁꯤꯒꯤ ꯖꯦꯅꯔꯦꯜ ꯚꯥꯏꯁ ꯄ꯭ꯔꯁꯤꯗꯦꯟꯠ 13 ꯈꯟꯈ꯭ꯔꯦ꯫ ꯅꯥꯀꯜ ꯑꯃꯔꯣꯝꯗꯅ ꯃꯅꯤꯄꯨꯔꯒꯤ BJP ꯂꯤꯗꯔꯁꯤꯡꯅ ꯇꯝꯖꯅꯤꯡꯉꯥꯏ ꯑꯣꯏꯕ ꯑꯇꯣꯞꯄ ꯁ꯭ꯇꯦꯠꯀꯤ ꯂꯤꯗꯔꯁꯤꯡꯗꯒꯤ ꯍꯥꯏꯔꯒꯗꯤ, BJPꯒꯤ ꯂꯤꯗꯔꯁꯤꯡꯅ ꯇꯥꯃꯤꯜ ꯅꯥꯗꯨꯗ ꯊꯝꯂꯛꯄ ꯃꯤꯠꯌꯦꯡ, ꯊꯥꯡꯂꯛꯄ ꯈꯣꯡꯊꯥꯡꯁꯤꯡ ꯌꯥꯅꯤꯡꯗꯕꯗꯒꯤ ꯄꯥꯔꯇꯤꯗꯒꯤ ꯇꯣꯛꯄꯅꯤ ꯍꯥꯏꯅ ꯑꯟꯅꯥꯃꯂꯥꯏꯅ ꯐꯣꯡꯗꯣꯛꯈ꯭ꯔꯦ꯫ ꯄꯥꯎ ꯃꯨꯟꯅ ꯇꯥꯕꯤꯌꯨ꯫ ꯇꯥꯃꯤꯜ ꯅꯥꯗꯨ BJPꯒꯤ ꯆꯤꯐ ꯑꯣꯏꯔꯝꯕ ꯄꯥꯔꯇꯤꯗꯒꯤ ꯇꯣꯛꯈ꯭ꯔꯕ K ꯑꯟꯅꯥꯃꯂꯥꯏꯅ ꯃꯍꯥꯛ ꯀꯔꯤꯒꯤꯗꯃꯛ BJPꯗꯒꯤ ꯇꯣꯛꯈꯤꯕꯅꯣ ꯍꯥꯏꯕꯗꯨ ꯉꯁꯤ ꯇꯥꯃꯤꯜ ꯅꯥꯗꯨꯗ ꯄꯥꯡꯊꯣꯛꯄ ꯏꯟꯗꯤꯌꯥ ꯇꯨꯗꯦ ꯔꯥꯏꯇꯔꯁ ꯇꯦꯕꯜꯒꯤ ꯊꯧꯔꯝꯗ ꯃꯌꯦꯛ ꯁꯦꯡꯅ ꯐꯣꯡꯗꯣꯛꯈ꯭ꯔꯦ꯫ K ꯑꯟꯅꯥꯃꯂꯥꯏꯅ ꯍꯥꯏ, BJPꯒꯤ ꯁꯦꯟꯇ꯭ꯔꯦꯜ ꯂꯤꯗꯔꯁꯤꯡꯅ ꯂꯧꯔꯛꯄ ꯐꯤꯔꯦꯞ ꯀꯌꯥ ꯃꯨꯟꯅ ꯌꯦꯡꯁꯤꯜꯂꯨꯕꯗ ꯁꯨꯞꯅꯇꯒꯤ ꯗꯦꯜꯂꯤ ꯈꯛꯇꯗꯒꯤ ꯈꯟꯕ ꯐꯤꯔꯦꯞ ꯀꯌꯥ ꯌꯥꯎꯔꯛꯄ ꯑꯃꯁꯨꯡ ꯁꯦꯟꯇ꯭ꯔꯦꯜ ꯂꯤꯗꯔꯁꯤꯡꯅ ꯇꯥꯃꯤꯜ ꯅꯥꯗꯨꯗ ꯊꯝꯂꯤꯕ ꯃꯤꯠꯌꯦꯡ ꯑꯃꯁꯨꯡ ꯂꯧꯈꯠꯂꯛꯄ ꯊꯕꯛ ꯊꯧꯔꯝ ꯑꯃꯗꯤ ꯆꯥꯎꯈꯠ ꯈꯣꯡꯊꯥꯡꯁꯤꯡꯅꯤ ꯍꯥꯏꯗꯨꯅ ꯄꯥꯏꯈꯠꯂꯛꯄ ꯊꯧꯑꯣꯡꯁꯤꯡ ꯌꯥꯅꯤꯡꯂꯛꯇꯕꯗꯒꯤ ꯑꯩꯍꯥꯛ ꯄꯥꯔꯇꯤ ꯑꯁꯤꯗꯒꯤ ꯇꯣꯛꯄꯅꯤ ꯍꯥꯏꯔꯤ꯫ ꯄꯥꯔꯇꯤꯒꯤ ꯂꯤꯗꯔꯁꯤꯡꯒꯤ ꯋꯥꯈꯜꯂꯣꯟ ꯌꯥꯅꯤꯡꯂꯛꯇꯕꯁꯤ ꯐꯅ ꯀꯨꯏꯔꯦ꯫ ꯆꯥꯎꯈꯠꯄꯒꯤ ꯃꯥꯏꯑꯣꯟꯗ ꯈꯣꯡ ꯊꯥꯡꯖꯤꯟꯅꯕ ꯉꯥꯏꯗꯨꯅ ꯂꯩꯔꯕ ꯑꯃꯁꯨꯡ ꯍꯤꯔꯝ ꯀꯌꯥꯗ ꯈꯝ ꯊꯦꯡꯅ ꯆꯥꯎꯈꯠꯂꯕ ꯇꯥꯃꯤꯜ ꯅꯥꯗꯨꯕꯨ ꯄꯥꯔꯇꯤꯒꯤ ꯂꯤꯗꯔꯁꯤꯡꯅ ꯊꯧꯋꯥ ꯁꯥꯕꯤꯗꯕꯗ ꯅꯠꯇꯅ ꯇꯥꯃꯤꯜ ꯅꯥꯗꯨꯒꯤ ꯃꯤꯌꯥꯝꯒꯤ ꯁꯦꯟꯇꯤꯃꯦꯟꯠ BJPꯒꯤ ꯂꯤꯗꯔꯁꯤꯡꯅ ꯃꯅꯥꯗ ꯍꯥꯞꯄꯤꯈꯤꯗꯦ ꯍꯥꯏꯈꯤ꯫ ꯆꯍꯤ ꯑꯃꯔꯣꯝꯒꯤ ꯃꯃꯥꯡꯗꯒꯤ ꯇꯥꯃꯤꯜ ꯅꯥꯗꯨꯗ BJPꯒꯤ ꯂꯤꯗꯔꯁꯤꯡꯅ ꯊꯥꯡꯂꯤꯕ ꯈꯣꯡꯊꯥꯡ ꯑꯁꯤ ꯇꯥꯃꯤꯜ ꯅꯥꯗꯨꯒꯤ ꯃꯤꯌꯥꯝꯅ ꯄꯥꯝꯂꯤꯕ ꯑꯗꯨꯒ ꯑꯣꯟꯅ ꯇꯩꯅꯩ ꯍꯥꯏꯗꯨꯅ ꯀꯌꯥꯔꯛ ꯍꯟꯅ ꯐꯣꯡꯗꯣꯛꯇꯨꯅ ꯂꯥꯛꯈꯤꯕꯅꯤ꯫ ꯑꯗꯨꯕꯨ ꯄꯥꯔꯇꯤꯒꯤ ꯂꯨꯆꯤꯡꯕꯁꯤꯡꯅ ꯑꯦꯁꯦꯝꯕ꯭ꯂꯤ ꯃꯤꯈꯜ ꯂꯣꯏꯕ ꯐꯥꯎꯕ ꯉꯥꯏꯌꯨ ꯍꯥꯏꯗꯨꯅ ꯇꯨꯃꯤꯟꯅ ꯂꯩꯔꯛꯈꯤꯕꯅꯤ꯫ ꯃꯤꯈꯜ ꯂꯣꯏꯔꯕ ꯃꯇꯨꯡ ꯑꯍꯣꯡꯕ ꯂꯥꯛꯄ ꯎꯗꯕꯗꯒꯤ ꯄꯥꯔꯇꯤꯒꯤ ꯂꯨꯆꯤꯡꯕꯁꯤꯡꯒ ꯑꯃꯨꯛ ꯍꯟꯅ ꯋꯥ ꯉꯥꯡꯅꯗꯨꯅ ꯌꯥꯅꯤꯡꯗꯕ ꯐꯣꯡꯗꯣꯛꯂꯨꯒꯗꯕꯒꯤ ꯁꯔꯨꯛ ꯄꯥꯔꯇꯤꯗꯒꯤ ꯇꯣꯛꯄꯅ ꯐꯔꯦ ꯈꯟꯗꯨꯅ ꯇꯣꯛꯈꯤꯕꯅꯤ ꯍꯥꯏꯔꯤ꯫ K ꯑꯟꯅꯥꯃꯂꯥꯏꯅ ꯃꯈꯥ ꯇꯥꯔꯗꯨꯅ BJPꯒꯤ ꯂꯤꯗꯔꯁꯤꯡ, ꯂꯨꯆꯤꯡꯕꯁꯤꯡ ꯑꯁꯤ ꯁ꯭ꯇꯦꯠꯀꯤ ꯄꯥꯔꯇꯤꯒꯤ ꯂꯨꯆꯤꯡꯕꯁꯤꯡꯅ ꯁ꯭ꯇꯦꯠꯀꯤ ꯊꯥꯛꯇ ꯂꯧꯔꯛꯄ ꯐꯤꯔꯦꯞ ꯑꯃꯠꯇ ꯏꯀꯥꯏ ꯈꯨꯝꯅꯗꯦ꯫ ꯃꯈꯣꯏꯅ ꯂꯧꯔꯛꯄ ꯐꯤꯔꯦꯞ ꯈꯨꯗꯤꯡꯃꯛꯁꯨ ꯁꯦꯟꯇ꯭ꯔꯦꯜ ꯑꯃꯗꯤ ꯗꯦꯜꯂꯤ ꯏꯟꯗꯤꯌꯥꯒꯤ ꯑꯣꯏꯅ ꯀꯥꯟꯅꯒꯗꯕ ꯐꯤꯔꯦꯞ ꯉꯥꯛꯇ ꯑꯣꯏꯅ ꯇꯧꯏ꯫ ꯄꯥꯔꯇꯤꯒꯤ ꯁ꯭ꯇꯦꯠ ꯀꯣꯔ ꯀꯃꯤꯇꯤꯒꯤ ꯃꯤꯐꯝꯁꯤꯡ ꯑꯁꯤ ꯃꯥꯒꯤ ꯃꯥꯒꯤ ꯁ꯭ꯇꯦꯠꯁꯤꯡꯗ ꯄꯥꯡꯊꯣꯛꯄꯅ ꯑꯆꯨꯝꯕ ꯑꯣꯏꯒꯅꯤ ꯍꯥꯏꯕꯁꯤ ꯑꯩꯒꯤ ꯊꯥꯖꯕꯅꯤ꯫ ꯑꯗꯨꯕꯨ ꯃꯁꯤꯃꯛꯁꯨ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯌꯨꯝꯗ ꯑꯌꯥꯝꯕ ꯃꯇꯝꯗ ꯄꯥꯡꯊꯣꯛꯄꯗꯒꯤ ꯊꯃꯣꯏꯗ ꯑꯁꯨꯛꯀꯤ ꯃꯇꯤꯛ ꯅꯨꯡꯉꯥꯏꯇꯕ ꯐꯥꯎꯈꯤ꯫ ꯃꯁꯤꯒꯤ ꯃꯊꯛꯇ ꯇꯥꯃꯤꯜ ꯅꯥꯗꯨꯒꯤ ꯃꯤꯈꯜꯗ BJPꯅ AIADMKꯒ ꯈꯨꯠꯁꯝꯅꯗꯨꯅ ꯃꯤꯈꯜ ꯊꯦꯡꯅꯅꯕ ꯍꯧꯔꯛꯈꯤꯕ ꯐꯤꯔꯦꯞ ꯑꯗꯨꯒꯤ ꯃꯇꯥꯡꯗ ꯁꯦꯟꯇ꯭ꯔꯦꯜ ꯂꯤꯗꯔꯁꯤꯡꯒ ꯌꯥꯅꯗꯕ ꯀꯌꯥ ꯂꯩꯈꯤ꯫ ꯁꯦꯟꯇꯔꯗ ꯂꯩꯔꯤꯕ BJPꯒꯤ ꯂꯩꯉꯥꯛꯅ ꯁꯦꯝꯂꯛꯄ ꯅꯦꯁꯅꯦꯜ ꯄꯣꯂꯤꯁꯤ ꯑꯃꯁꯨꯡ ꯄꯥꯏꯈꯠꯂꯛꯄ ꯄ꯭ꯔꯣꯖꯦꯛꯁꯤꯡꯁꯨ ꯁ꯭ꯇꯦꯠ ꯈꯨꯗꯤꯡꯃꯛꯇ ꯃꯥꯟꯅꯗꯕꯒꯤ ꯃꯃꯤ ꯇꯥꯔꯤ꯫ ꯃꯇꯝꯒ ꯆꯨꯅꯕ ꯑꯆꯧꯕ ꯀꯝꯄꯦꯅꯤꯁꯤꯡ, ꯃꯥꯂꯦꯝꯒꯤ ꯂꯩꯄꯥꯛ ꯀꯌꯥꯗ ꯃꯤꯠꯌꯦꯡ ꯊꯝꯂꯛꯀꯗꯕ ꯑꯆꯧꯕ ꯃꯁꯥꯟꯅꯁꯤꯡ ꯁꯤꯟ ꯂꯥꯡꯗꯨꯅ ꯄꯥꯡꯊꯣꯛꯄ ꯃꯇꯝꯗ ꯁꯦꯟꯇꯔꯗ ꯂꯩꯔꯤꯕ BJPꯒꯤ ꯂꯤꯗꯔꯁꯤꯡꯅ ꯁꯦꯟꯇ꯭ꯔꯦꯜ ꯏꯟꯗꯤꯌꯥ ꯈꯛꯇꯗ ꯃꯤꯠꯌꯦꯡ ꯆꯪꯍꯟꯅꯕ ꯍꯣꯠꯅꯕꯒꯤ ꯃꯃꯤꯁꯨ ꯆꯥꯎꯅ ꯇꯥꯈꯤ ꯍꯥꯏꯔꯤ꯫ ꯍꯥꯏꯔꯤꯕ ꯂꯤꯗꯔꯁ ꯑꯁꯤꯒꯤ ꯁꯔꯨꯛ 100ꯗ 1% ꯈꯛꯇꯪ ꯃꯅꯤꯄꯨꯔꯗ ꯂꯩꯔꯤꯕ ꯉꯁꯤꯒꯤ BJPꯒꯤ ꯂꯤꯗꯔꯁꯤꯡꯅ ꯑꯦꯛ ꯇꯧꯔꯒꯗꯤ ꯄ꯭ꯔꯖꯥꯁꯤꯡꯅ ꯀꯌꯥꯗ ꯍꯔꯥꯎꯒꯅꯤ ꯍꯥꯏꯕꯗꯨꯁꯨ ꯈꯟꯊꯃꯤꯟꯅꯁꯤ ꯍꯥꯏꯖꯔꯤ꯫ ꯚꯤꯗꯤꯑꯣ ꯑꯁꯤ ꯄꯥꯎꯗꯝꯕꯗ ꯁꯣꯏꯈꯤ ꯂꯥꯟꯈꯤꯕ ꯌꯥꯎꯔꯕꯁꯨ ꯉꯥꯛꯄꯤꯒꯅꯤ꯫ ꯆꯦꯅꯦꯜ ꯑꯁꯤꯕꯨ ꯅꯨꯡꯁꯤꯕꯤꯗꯨꯅ ꯁꯤꯌꯔ ꯑꯃꯗꯤ ꯁꯕꯁꯀ꯭ꯔꯥꯏꯕ ꯇꯧꯕꯤꯕꯒꯤꯗꯃꯛ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯃꯗꯤ ꯃꯈꯥ ꯇꯥꯅ ꯃꯌꯥꯝꯒꯤ ꯁꯦꯕꯥ ꯇꯧꯕ ꯉꯝꯕ ꯑꯣꯏꯖꯒꯦ꯫